ꯁꯔꯀꯥꯔ ꯍꯥꯏꯕꯁꯤꯗꯤ ꯑꯩꯈꯣꯏ ꯍꯥꯟꯅꯁꯨ ꯑꯗꯨꯝ ꯍꯥꯏꯖꯩ, ꯁꯦꯟꯇꯔꯗ ꯌꯨꯅꯤꯌꯟ ꯒꯚꯔꯟꯃꯦꯟꯠ ꯑꯣꯏꯕ ꯌꯥꯏ, ꯁ꯭ꯇꯦꯠꯇ ꯂꯩꯔꯤꯕ ꯁ꯭ꯇꯦꯠ ꯒꯚꯔꯟꯃꯦꯟꯠ ꯑꯣꯏꯕ ꯌꯥꯏ꯫ ꯁꯔꯀꯥꯔ ꯑꯁꯤꯗꯤ ꯃꯊꯪ ꯃꯊꯪ ꯑꯗꯨꯝ ꯆꯠꯊꯔꯛꯄ, ꯀꯟꯇꯤꯅ꯭ꯌꯨꯌꯦꯁꯟ ꯍꯥꯏꯕ ꯇꯥꯔꯦ꯫ ꯄꯥꯔꯇꯤꯅ ꯑꯃꯨꯛ ꯁꯔꯀꯥꯔ ꯄꯥꯏꯕ, BJPꯅ ꯄꯥꯏꯕ, ꯀꯣꯡꯒ꯭ꯔꯦꯁꯅ ꯄꯥꯏꯕ, ꯑꯣꯔ ꯑꯦꯅꯤ ꯑꯗꯔ ꯄꯥꯔꯇꯤ ꯑꯃꯅ ꯑꯗꯨꯝ ꯄꯥꯏꯔꯛꯄ ꯌꯥꯏ꯫ ꯑꯗꯨꯕꯨ BJPꯅ ꯁꯦꯟꯇꯔꯗ 2014ꯗꯒꯤ ꯍꯧꯖꯤꯛꯀꯤ ꯄ꯭ꯔꯥꯏꯝ ꯃꯤꯅꯤꯁꯇꯔ ꯁ꯭ꯔꯤ ꯅꯔꯦꯟꯗ꯭ꯔ ꯃꯣꯗꯤꯖꯤꯅ ꯍꯦꯛ ꯄꯥꯏꯔꯛꯄꯗꯒꯤ, ꯍꯣꯏ, ꯑꯗꯨꯒꯤ ꯃꯃꯥꯡꯗꯁꯨ NDAꯒꯤ ꯂꯩꯈꯤꯗ꯭ꯔꯕ ꯁ꯭ꯔꯤ ꯑꯇꯜ ꯕꯤꯍꯥꯔꯤ ꯕꯥꯖꯄꯥꯏꯖꯤꯅ ꯄ꯭ꯔꯥꯏꯝ ꯃꯤꯅꯤꯁꯇꯔ ꯑꯣꯏꯔꯝꯕ NDAꯒꯤ ꯍꯥꯏꯇꯥꯔꯦ, BJPꯅ ꯂꯨꯆꯤꯡꯕ, ꯑꯗꯨꯒꯤ ꯃꯇꯝꯗꯨꯗꯒꯤ ꯍꯥꯏꯕꯗꯤ ꯍꯥꯏꯅꯤꯡꯕꯅꯤ, ꯑꯗꯨꯕꯨ ꯃꯗꯨꯒꯤ ꯃꯇꯝꯗꯨꯅ ꯈꯤꯇꯪ ꯐꯩꯌꯦꯕ꯫ 2014ꯗꯒꯤꯗꯤ ꯍꯧꯖꯤꯛ ꯂꯩꯔꯤꯕ ꯌꯨꯅꯤꯌꯟ ꯒꯚꯔꯟꯃꯦꯟꯠ, ꯑꯗꯨꯒ ꯍꯧꯖꯤꯛꯀꯤ ꯁ꯭ꯇꯦꯠ ꯒꯚꯔꯟꯃꯦꯟꯠ ꯍꯧꯖꯤꯛ ꯂꯩꯔꯤꯕꯁꯦ, ꯃꯁꯤꯅ ꯍꯦꯛ ꯂꯥꯛꯄꯗꯒꯤꯗꯤ ꯑꯩꯈꯣꯏ ꯍꯥꯏꯔꯤꯕ ꯁꯪꯕꯤꯙꯥꯟꯁꯤ ꯀꯔꯤꯅꯣ ꯃꯣꯏꯅ ꯌꯦꯡꯉꯤꯕ ꯃꯤꯠꯌꯦꯡ, ꯁꯪꯕꯤꯙꯥꯟꯁꯤꯕꯨ ꯏꯅꯅꯕ ꯍꯣꯠꯅꯕꯗ ꯑꯆꯧꯕ ꯗꯥꯏꯇ ꯂꯧꯕꯤꯈ꯭ꯔꯤꯕ ꯗꯥꯛꯇꯔ ꯚꯤꯝ ꯔꯥꯎ ꯑꯝꯕꯦꯗꯀꯔꯗ ꯌꯦꯡꯉꯤꯕ ꯃꯤꯠꯌꯦꯡ, ꯏꯚꯟ ꯚꯥꯔꯠꯀꯤ ꯄꯥꯔꯂꯤꯌꯥꯃꯦꯟꯠꯇ ꯐꯥꯎꯕ ꯚꯥꯔꯠꯀꯤ ꯍꯣꯝ ꯃꯤꯅꯤꯁꯇꯔ ꯑꯃꯤꯠ ꯁꯥꯍꯖꯤꯅ ꯑꯦꯇꯦꯛ ꯇꯧꯕ, ꯑꯗꯨꯗꯒꯤ ꯔꯥꯁꯇ꯭ꯔꯄꯤꯇꯥꯅꯤ ꯍꯥꯏꯅ ꯈꯪꯅꯔꯤꯕ ꯚꯥꯔꯠꯀꯤꯁꯦ ꯅꯤꯡꯈꯥ ꯇꯝꯅꯕ ꯆꯍꯤ 200 ꯍꯦꯟꯅ ꯕ꯭ꯔꯤꯇꯤꯁꯅ ꯂꯧꯁꯤꯜꯂꯒ ꯚꯥꯔꯠ ꯑꯁꯤ ꯂꯣꯏꯂꯝ ꯁꯥꯁꯟ ꯇꯧꯗꯅ ꯅꯤꯡꯈꯥ ꯇꯝꯗꯅ ꯕ꯭ꯔꯤꯇꯤꯁꯅ ꯂꯧꯁꯤꯜꯂꯝꯕ ꯃꯇꯝꯗ ꯃꯗꯨꯗ ꯂꯩꯈꯤꯕ ꯑꯣꯠ ꯅꯩꯕ ꯀꯌꯥ, ꯃꯗꯨ ꯅꯤꯡꯈꯥ ꯇꯝꯕ ꯄꯨꯔꯛꯅꯅꯕ ꯍꯣꯠꯅꯕꯗ ꯃꯥꯅ ꯂꯧꯈꯤꯕ ꯔꯣꯜ, ꯃꯍꯥꯠꯃꯥ ꯒꯥꯟꯙꯤꯖꯤꯅ ꯂꯧꯈꯤꯕ ꯔꯣꯜꯁꯦ ꯉꯁꯤꯗꯤ ꯄ꯭ꯔꯤꯊꯤꯕꯤꯒꯤ ꯃꯐꯝ ꯈꯨꯗꯤꯡꯃꯛꯇ ꯃꯥꯒꯤ ꯃꯨꯔꯇꯤ ꯈꯤꯟꯗꯕ ꯑꯝꯇ ꯂꯩꯇꯦ꯫ ꯄ꯭ꯔꯤꯊꯤꯕꯤꯗ ꯂꯩꯕ ꯂꯩꯄꯥꯛ, ꯆꯥꯎꯈꯠꯈ꯭ꯔꯕ ꯂꯩꯄꯥꯛ, ꯆꯥꯎꯈꯠꯂꯛꯏꯕ ꯂꯩꯄꯥꯛ ꯄꯨꯝꯅꯃꯛꯁꯤꯅ ꯃꯉꯣꯟꯗ ꯃꯉꯛ ꯅꯣꯟꯗꯕ ꯂꯩꯇꯦꯕ꯫ ꯄ꯭ꯔꯤꯊꯤꯕꯤꯒꯤ ꯂꯨꯆꯤꯡꯕ ꯀꯌꯥꯁꯤꯅ ꯏꯟꯗꯤꯌꯥꯗ ꯂꯥꯛꯄ ꯃꯇꯝꯗꯁꯨ ꯕꯥꯄꯨꯖꯤꯒꯤ ꯃꯥꯒꯤ ꯏꯆꯝ ꯆꯝꯕ ꯃꯨꯔꯇꯤꯗ ꯆꯠꯂꯒ ꯉꯛ ꯅꯣꯟꯗꯕ ꯂꯩꯇꯦꯕ, ꯃꯥꯒꯤ ꯃꯒꯨꯟꯁꯦ꯫ ꯑꯗꯨꯅ ꯁꯤꯒꯨꯝꯕ ꯕꯥꯄꯨꯖꯤꯁꯦ ꯃꯁꯤꯗ ꯑꯦꯇꯦꯛ ꯇꯧꯕ, ꯚꯥꯔꯠꯀꯤ ꯁꯪꯕꯤꯙꯥꯟꯗ ꯑꯦꯇꯦꯛ ꯇꯧꯕ ꯍꯥꯏꯕꯁꯦ ꯚꯥꯔꯠꯀꯤ ꯗꯤꯃꯣꯀ꯭ꯔꯦꯁꯤ ꯑꯗꯨꯒ ꯚꯥꯔꯠꯇ ꯂꯩꯕ ꯄ꯭ꯔꯖꯥ ꯄꯨꯝꯅꯃꯛꯁꯦ ꯃꯁꯤ ꯈꯣꯡꯒꯥꯎꯅꯕꯅꯤ ꯍꯥꯏꯕꯁꯦ꯫ ꯑꯗꯨ ꯗꯤꯃꯣꯀ꯭ꯔꯦꯁꯤꯁꯤꯒꯤ ꯃꯔꯥꯏꯕꯛ ꯀꯗꯥꯏꯗ ꯂꯥꯛꯀꯗꯧꯔꯤꯕꯅꯣ? ꯚꯥꯔꯠꯀꯤ ꯗꯤꯛꯇꯦꯇꯔ ꯔꯣꯝꯗ ꯂꯥꯛꯀꯗꯧꯔꯤꯕ꯭ꯔꯥ ꯍꯥꯏꯕꯁꯤ ꯀꯣꯡꯒ꯭ꯔꯦꯁ ꯄꯥꯔꯇꯤꯅ ꯌꯥꯝꯅ ꯃꯤꯀꯨꯞ ꯅꯥꯍꯨꯝ ꯁꯤꯡꯅ ꯑꯩꯈꯣꯏ ꯁꯪꯕꯤꯙꯥꯟꯕꯨ ꯄ꯭ꯔꯣꯇꯦꯛ ꯇꯧꯕ, ꯑꯗꯨꯒ ꯕꯥꯄꯨꯖꯤꯒꯤ ꯃꯐꯝꯗ ꯏꯀꯥꯏ ꯈꯨꯝꯅꯕ ꯊꯝꯕ, ꯑꯗꯨ ꯁꯪꯕꯤꯙꯥꯟꯁꯤ ꯏꯕꯤꯔꯝꯕ ꯑꯆꯧꯕ ꯔꯣꯜ ꯂꯧꯕꯤꯈꯤꯕ ꯗꯥꯛꯇꯔ ꯚꯤꯝ ꯔꯥꯎ ꯑꯝꯕꯦꯗꯀꯔꯒꯤ ꯃꯥꯒꯤ ꯀꯩꯅꯣ ꯍꯥꯏꯕ ꯇꯥꯔꯦ, ꯃꯥꯁꯤꯕꯨ ꯑꯩꯈꯣꯏꯅ ꯏꯁꯣꯔꯒ ꯆꯞ ꯃꯥꯟꯅꯅ ꯂꯧꯖꯔꯤꯕ ꯃꯈꯣꯏꯁꯤꯡ ꯑꯁꯦ ꯁꯤ ꯃꯊꯪ ꯃꯊꯪ ꯁꯤꯁꯇꯦꯃꯦꯇꯤꯀꯦꯂꯤ ꯑꯦꯇꯦꯛ ꯇꯧꯔꯛꯄꯁꯤꯅ ꯚꯥꯔꯠꯀꯤ ꯗꯤꯃꯣꯀ꯭ꯔꯦꯁꯤ ꯃꯁꯤ ꯀꯔꯥꯏꯗ, ꯃꯁꯤꯒꯤ ꯃꯔꯥꯏꯕꯛꯁꯤ ꯀꯔꯥꯏꯗꯅꯣ? ꯑꯗꯨꯒ ꯏꯚꯟ ꯁꯪꯕꯤꯙꯥꯟꯁꯤ ꯐꯥꯎꯕ ꯁꯦꯝꯗꯣꯛꯅꯕ ꯑꯦꯇꯦꯛ ꯇꯧꯔꯛꯀꯗ꯭ꯔꯥ ꯍꯥꯏꯕꯁꯤ, ꯑꯦꯇꯦꯝ ꯇꯧꯔꯛꯀꯗ꯭ꯔꯥ ꯍꯥꯏꯕꯁꯤ ꯑꯩꯈꯣꯏ ꯌꯥꯝ ꯀꯟꯅ ꯀꯣꯡꯒ꯭ꯔꯦꯁꯅ ꯃꯤꯀꯨꯞ ꯅꯥꯍꯨꯝ ꯁꯤꯡꯅ ꯌꯦꯡꯉꯤꯕꯅꯦꯕ꯫ ꯑꯗꯨꯕꯨ ꯁꯪꯕꯤꯙꯥꯟꯒ ꯁꯦꯝꯗꯣꯛꯄ ꯍꯥꯏꯕꯁꯤꯗꯤ ꯍꯧꯖꯤꯛ ꯂꯩꯔꯤꯕ BJPꯒꯤ NDAꯒꯤ ꯒꯚꯔꯟꯃꯦꯟꯠ ꯁꯦꯟꯇꯔꯗ ꯂꯩꯕꯁꯦ, ꯃꯁꯤꯅꯗꯤ ꯑꯩꯗꯤ ꯑꯩꯒꯤ ꯋꯥꯈꯜꯗ ꯃꯁꯤꯗꯗꯤ ꯌꯥꯝꯅ ꯂꯨꯒꯅꯤ, ꯅꯦꯛꯁ ꯇꯨ ꯏꯝꯄꯣꯁꯤꯕꯜ ꯍꯥꯏꯕꯃꯛ ꯍꯥꯏꯕ ꯅꯠꯇ꯭ꯔꯒꯁꯨ ꯌꯥꯝꯅ ꯂꯨꯒꯅꯤ꯫ ꯃꯔꯝꯗꯤ ꯁꯪꯕꯤꯙꯥꯟꯗ ꯀꯔꯤ ꯌꯥꯎꯔꯤ? ꯁꯪꯕꯤꯙꯥꯟꯁꯤ ꯁꯦꯝꯗꯣꯛꯄ ꯇꯥꯔꯒꯗꯤ ꯄꯥꯔꯂꯤꯌꯥꯃꯦꯟꯠꯗ ꯂꯩꯔꯤꯕ ꯕꯣꯊ ꯍꯥꯎꯁꯦꯁ ꯑꯣꯐ ꯄꯥꯔꯂꯤꯌꯥꯃꯦꯟꯠ ꯁꯔꯨꯛ, ꯃꯁꯤꯗ ꯂꯩꯔꯤꯕ ꯃꯦꯝꯕꯔꯁꯦ ꯁꯔꯨꯛ ꯑꯍꯨꯝ ꯊꯣꯛꯄꯒꯤ ꯑꯅꯤꯅ ꯄ꯭ꯔꯄꯣꯁ ꯑꯦꯃꯦꯟꯃꯦꯟꯗꯨ ꯃꯗꯨ ꯌꯥꯕ ꯇꯥꯕ꯫ ꯑꯗꯨ ꯃꯗꯨꯗꯤ ꯍꯧꯖꯤꯛ ꯍꯥꯎꯁ ꯑꯅꯤꯃꯛꯇ ꯃꯗꯨ ꯍꯧꯖꯤꯛ ꯂꯩꯔꯤꯕ ꯐꯤꯕꯝꯁꯤꯗꯗꯤ ꯌꯥꯝꯅ ꯑꯔꯨꯕ ꯐꯤꯕꯝꯗ ꯂꯩ꯫ ꯑꯗꯨꯅ ꯁꯪꯕꯤꯙꯥꯟꯒ ꯃꯔꯝ ꯆꯥꯗꯅ ꯁꯦꯝꯗꯣꯛꯄ ꯍꯥꯏꯕꯁꯤꯗꯤ ꯃꯁꯤꯗꯤ ꯌꯥꯝꯅ ꯑꯔꯥꯏꯕ ꯑꯣꯏꯔꯣꯏ ꯍꯥꯏꯕꯁꯤ ꯑꯩꯈꯣꯏ ꯊꯝꯖꯅꯤꯡꯕꯅꯤ꯫ ꯑꯗꯨꯅ ꯑꯩꯈꯣꯏꯅ ꯁꯪꯕꯤꯙꯥꯟꯁꯤ ꯄ꯭ꯔꯣꯇꯦꯛ ꯇꯧꯁꯤ, ꯁꯪꯕꯤꯙꯥꯟꯁꯤ ꯃꯌꯥꯝꯅ ꯍꯦꯟꯅ ꯈꯪꯕꯤꯔꯕꯅꯤ꯫ ꯄ꯭ꯔꯤꯊꯤꯕꯤꯗ ꯂꯩꯕ ꯂꯩꯄꯥꯛ ꯈꯨꯗꯤꯡꯃꯛꯁꯦ ꯅꯤꯡꯈꯥ ꯇꯝꯗ꯭ꯔꯤꯉꯩꯒꯤ ꯃꯃꯥꯡꯗ ꯑꯣꯏꯕ ꯌꯥꯏ, ꯅꯤꯡꯈꯥ ꯇꯝꯃꯕ ꯃꯇꯨꯡꯗ ꯑꯣꯏꯕ ꯌꯥꯏ, ꯏꯚꯟ ꯃꯅꯤꯄꯨꯔꯒꯤ ꯐꯥꯎꯕ, ꯃꯅꯤꯄꯨꯔꯁꯦ ꯚꯥꯔꯠꯇ ꯇꯤꯟꯗ꯭ꯔꯤꯉꯩꯗ ꯃꯅꯤꯄꯨꯔꯒꯤ ꯍꯥꯟꯅ ꯑꯩꯈꯣꯏꯒꯤ ꯁꯪꯕꯤꯙꯥꯟ ꯂꯩꯔꯝꯃꯤ ꯍꯥꯏꯗꯅ ꯃꯌꯥꯝꯅ ꯍꯥꯏꯅꯔꯤꯕꯅꯤ꯫ ꯑꯩ ꯃꯗꯣꯝꯗ ꯆꯪꯁꯤꯜꯂꯒꯗꯤ ꯑꯩꯈꯣꯏ ꯏꯇꯤꯍꯥꯁ ꯅꯩꯅꯕꯒꯤ ꯐꯤꯕꯝꯗꯣꯝꯗ ꯂꯥꯛꯀꯗꯧꯕ꯫ ꯑꯗꯨꯅ ꯉꯁꯤꯒꯤ ꯏꯆꯝ ꯆꯝꯕ ꯍꯧꯗꯣꯛꯄꯁꯤꯗꯗꯤ ꯃꯗꯣꯝꯗ ꯑꯩ ꯀꯩꯅꯣ ꯇꯧꯖꯔꯣꯏ꯫ ꯃꯔꯝꯗꯤ ꯅꯤꯡꯈꯥ ꯇꯝꯃꯕ ꯂꯩꯄꯥꯛ ꯈꯨꯗꯤꯡꯃꯛ, ꯒꯅꯇꯟꯇ꯭ꯔ ꯆꯠꯂꯕ ꯂꯩꯄꯥꯛ ꯈꯨꯗꯤꯡꯃꯛꯇ ꯅꯤꯡꯈꯥ ꯇꯝꯃꯕ ꯃꯇꯨꯡꯗ ꯁꯪꯕꯤꯙꯥꯟ ꯍꯥꯏꯕꯁꯦ ꯇꯧꯒꯗꯕ, ꯇꯧꯔꯣꯏꯗꯧꯕ, ꯄ꯭ꯔꯖꯥꯁꯤꯡꯒꯤ ꯏꯟꯇꯔꯦꯁꯇ, ꯃꯁꯤ ꯄꯥꯔꯂꯥꯃꯦꯟꯗ, both houses of Parliament, house ꯑꯅꯤꯃꯛꯇ, ꯔꯥꯖ꯭ꯌ ꯁꯚꯥꯗ, ꯂꯣꯛ ꯁꯚꯥꯗ ꯄꯥꯁ ꯇꯧꯔꯒ, ꯀꯣꯟꯁꯇꯤꯇ꯭ꯌꯨꯑꯦꯟꯠ ꯑꯦꯁꯦꯝꯕ꯭ꯂꯤꯅ ꯗ꯭ꯔꯥꯐ ꯇꯧꯔꯛꯑꯒ, ꯃꯗꯨ ꯀꯣꯟꯁꯇꯤꯇ꯭ꯌꯨꯑꯦꯟꯠ ꯑꯦꯁꯦꯝꯕ꯭ꯂꯤꯗꯁꯨ ꯄꯥꯁ ꯇꯧꯕ, ꯑꯗꯨꯒ ꯄꯥꯔꯂꯥꯃꯦꯟꯒꯤ ꯍꯥꯎꯁ ꯑꯅꯤꯃꯛꯇꯁꯨ ꯄꯥꯁ ꯇꯧꯕ, ꯁꯤꯒꯨꯝꯕ ꯁꯪꯕꯤꯙꯥꯟꯁꯤꯗꯩꯗ ꯑꯩꯈꯣꯏꯅ ꯍꯥꯟꯅꯗꯒꯤ ꯒꯅꯇꯟꯇ꯭ꯔ ꯆꯠꯄ ꯂꯩꯄꯥꯛꯇꯗꯤ ꯂꯩꯔꯤꯕ ꯀꯝꯃꯨꯅꯤꯇꯤ ꯈꯨꯗꯤꯡꯃꯛꯅ ꯃꯥꯅ ꯃꯥꯅ ꯑꯄꯥꯝꯕ ꯇꯣꯉꯥꯟ ꯇꯣꯉꯥꯟꯕ ꯙꯔꯃ ꯆꯠꯆꯕ ꯇꯥꯔꯒꯁꯨ, ꯁꯤ ꯃꯨꯁꯂꯤꯝ ꯏꯆꯤꯟ ꯏꯅꯥꯎꯁꯤꯡꯒꯤ ꯁꯪꯕꯤꯙꯥꯟꯁꯦ ꯑꯩꯈꯣꯏ ꯀꯨꯔꯥꯟꯅꯤ, ꯃꯣꯏ ꯆꯠꯂꯤꯕ ꯙꯔꯃ ꯑꯗꯨꯒꯤ ꯀꯨꯔꯥꯟꯒ ꯆꯞ ꯃꯥꯟꯅꯅ ꯑꯩꯈꯣꯏ ꯈꯟꯖꯔꯤꯕꯅꯦꯕ꯫ ꯍꯤꯟꯗꯨ ꯙꯔꯃ ꯆꯠꯄ ꯑꯩꯈꯣꯏ ꯄꯨꯝꯅꯃꯛꯀꯤꯁꯨ ꯒꯤꯇꯥꯅꯤ ꯍꯥꯏꯗꯅ, ꯑꯗꯣ ꯈ꯭ꯔꯤꯁꯇꯥꯟ ꯙꯔꯃ ꯆꯠꯂꯤꯕ ꯏꯆꯤꯟ ꯏꯅꯥꯎ ꯄꯨꯝꯅꯃꯛꯀꯤꯁꯨ ꯃꯗꯨꯗ ꯂꯨꯞꯇꯅ ꯂꯩꯖꯔꯤꯕ ꯑꯩꯈꯣꯏ ꯕꯥꯏꯕꯜꯁꯦ ꯑꯩꯈꯣꯏ ꯁꯪꯕꯤꯙꯥꯟꯅꯤ ꯍꯥꯏꯗꯅ, ꯍꯥꯏꯕꯗꯤ ꯏꯟꯗꯤꯌꯥꯗ ꯂꯩꯔꯤꯕ ꯖꯥꯇꯤ ꯈꯨꯗꯤꯡꯃꯛꯅ ꯌꯥꯅꯔꯕ ꯑꯗꯨꯒꯨꯝꯕ ꯁꯪꯕꯤꯙꯥꯟꯁꯦ, ꯃꯁꯤꯒꯤ ꯃꯔꯥꯏꯕꯛ ꯀꯗꯥꯏꯗ ꯂꯥꯛꯀꯅꯤ ꯍꯥꯏꯕꯁꯦ꯫ ꯑꯣꯟ ꯇꯣꯞ ꯑꯣꯐ ꯗꯦꯠ, ꯃꯁꯤ ꯁꯕꯖꯦꯛ ꯇꯨ ꯀꯟꯐꯥꯔꯃꯦꯁꯟꯅꯤꯀꯣ꯫ ꯍꯧꯖꯤꯛ ꯂꯩꯔꯤꯕ ꯃꯣꯗꯤꯒꯤ ꯄ꯭ꯔꯥꯏꯝ ꯃꯤꯅꯤꯁꯇꯔꯁꯤꯞꯀꯤ ꯃꯈꯥꯗ ꯂꯩꯔꯤꯕ NDA ꯒꯣꯔꯃꯦꯟꯁꯦ, ꯑꯩꯅ ꯍꯥꯏꯖꯔꯤꯁꯤꯅꯤ, ꯃꯁꯤ ꯀꯟꯐꯥꯔꯃꯦꯁꯟꯗꯤ ꯗꯔꯀꯥꯔ ꯑꯣꯏ꯫ BJPꯒꯤ ꯅꯧꯅ ꯀꯥꯔꯛꯄ ꯅꯨꯄꯤ MP ꯑꯃꯅ 15 ꯑꯥꯒꯁ 1947ꯗ ꯚꯥꯔꯠꯁꯤꯕꯨ ꯅꯤꯡꯈꯥ ꯇꯝꯈ꯭ꯔꯕ ꯚꯥꯔꯠꯁꯦ, ꯚꯥꯔꯠꯀꯤ ꯑꯁꯦꯡꯕ ꯅꯤꯡꯈꯥ ꯇꯝꯕꯁꯤꯗꯤ ꯃꯣꯗꯤꯅ ꯄ꯭ꯔꯥꯏꯝ ꯃꯤꯅꯤꯁꯇꯔ ꯑꯣꯏꯔꯛꯑꯀꯥꯟꯗ 2014ꯗ ꯈꯛꯇꯗ ꯑꯁꯦꯡꯕ ꯅꯤꯡꯈꯥ ꯇꯝꯕ ꯑꯣꯏꯔꯝꯃꯦ ꯍꯥꯏꯗꯅ, ꯔꯤꯁꯦꯟꯠꯂꯤ ꯍꯥꯏꯕ ꯇꯥꯔꯦ, 2020, ꯑꯩꯈꯣꯏꯒꯤ 22ꯒꯤ ꯍꯥꯏꯇꯥꯔꯦ, ꯂꯣꯛ ꯁꯚꯥꯒꯤ ꯏꯂꯦꯛꯁꯟꯗꯨ ꯃꯗꯨꯗꯩꯗ ꯐꯣꯡꯗꯣꯛꯈꯤꯕ ꯂꯩꯌꯦꯕ꯫ ꯃꯁꯤꯕꯨ ꯀꯤꯔꯗ꯭ꯔꯕ ꯃꯁꯤ? ꯑꯇꯩ ꯑꯇꯩ ꯋꯥꯔꯤꯗꯤ ꯌꯥꯝ ꯂꯩꯈ꯭ꯔꯦ꯫ ꯃꯁꯤ ꯚꯥꯔꯠꯀꯤ 15 ꯑꯥꯒꯁ 1947ꯗ ꯃꯍꯥꯄꯨꯔꯨꯁ ꯀꯌꯥ ꯑꯃꯅ, ꯃꯍꯥꯠꯃꯥ ꯒꯥꯟꯙꯤꯖꯤꯒꯨꯝꯕ, ꯁꯔꯗꯥꯔ ꯕꯜꯂꯚꯚꯥꯏ ꯄꯇꯦꯜꯒꯨꯝꯕ, ꯃꯧꯂꯥꯅꯥ ꯑꯕꯨꯜ ꯀꯂꯥꯝ ꯑꯖꯥꯗꯀꯨꯝꯕ, ꯅꯦꯇꯥꯖꯤ ꯁꯨꯚꯥꯁ ꯆꯟꯗ꯭ꯔ ꯕꯣꯁꯀꯨꯝꯕ, ꯁꯤꯒꯨꯝꯕ ꯃꯍꯥꯄꯨꯔꯨꯁ ꯃꯁꯤꯡ ꯊꯤꯉꯝꯗ꯭ꯔꯕ ꯀꯌꯥ ꯑꯃꯅ ꯚꯥꯔꯠꯇꯒꯤ ꯕ꯭ꯔꯤꯇꯤꯁꯁꯤ ꯀꯃꯥꯏꯅ ꯇꯧꯅ ꯇꯥꯟꯊꯣꯛꯑꯒ ꯚꯥꯔꯠꯁꯤ ꯅꯤꯡꯈꯥ ꯇꯝꯒꯗꯒꯦ ꯍꯥꯏꯕꯁꯤ ꯆꯍꯤ ꯀꯌꯥ ꯆꯨꯞꯅ ꯍꯣꯠꯅꯔꯕ ꯃꯇꯨꯡꯗ, ꯁꯤꯕ ꯅꯥꯕ ꯌꯥꯎ ꯀꯌꯥ ꯂꯩꯈ꯭ꯔꯕ ꯃꯇꯨꯡꯗ, ꯅꯤꯡꯈꯥ ꯇꯝꯈ꯭ꯔꯕ 15 ꯑꯥꯒꯁ 1947ꯁꯦ ꯅꯤꯡꯈꯥ ꯇꯝꯗꯕꯗꯧꯅ 2014ꯗ ꯃꯣꯗꯤꯖꯤꯅ ꯄ꯭ꯔꯥꯏꯝ ꯃꯤꯅꯤꯁꯇꯔ ꯑꯣꯏꯔ ꯈꯛꯇꯗ ꯚꯥꯔꯠꯁꯤ ꯅꯤꯡꯈꯥ ꯇꯝꯕꯗꯧꯅ ꯇꯧꯔꯦ ꯍꯥꯏꯔꯤꯕ꯭ꯔꯥ, ꯑꯅꯧꯕ ꯅꯤꯡꯈꯥ ꯇꯝꯕ ꯑꯃ ꯂꯥꯛꯏꯕ꯭ꯔꯥ ꯍꯥꯏꯗꯤ ꯍꯥꯏꯈ꯭ꯔꯦꯕ꯫ ꯁꯤꯕꯨ ꯀꯤꯔꯗ꯭ꯔꯕ? ꯁꯤꯕꯨ ꯑꯉꯛꯄꯅꯦꯕ꯫ ꯑꯗꯨꯅ ꯁꯨꯃꯥꯏꯅ ꯇꯧꯗ꯭ꯔꯥ ꯃꯌꯥꯝꯒꯤ, ꯄ꯭ꯔꯖꯥ ꯃꯤꯌꯥꯝꯒꯤ ꯌꯥꯏꯐꯅꯕ, ꯚꯥꯔꯠꯀꯤ ꯄ꯭ꯔꯖꯥꯁꯤꯡꯒꯤ ꯌꯥꯏꯐꯅꯅꯕ, ꯑꯣꯔ ꯃꯅꯤꯄꯨꯔꯒꯤ ꯄ꯭ꯔꯖꯥꯁꯤꯡꯒꯤ ꯌꯥꯏꯐꯅꯕ ꯇꯧꯕꯤꯔꯛꯑꯗꯤ ꯐꯕ꯫ ꯏꯇꯤꯍꯥꯁꯀꯥꯁꯤ ꯀꯥꯡꯈꯣꯡ ꯆꯥꯏꯗꯅ ꯑꯃꯨꯛ ꯍꯟꯅ ꯏꯒꯦ ꯍꯥꯏꯔꯛꯀꯗꯣꯔꯤꯕ꯭ꯔꯥ? ꯚꯥꯔꯠꯀꯤ ꯁꯪꯕꯤꯙꯥꯟꯁꯦ ꯑꯃꯨꯛ ꯍꯟꯅ ꯏꯔꯁꯤ ꯍꯥꯏꯔꯛꯀꯗꯣꯔꯤꯕ꯭ꯔꯥ? ꯁꯤꯒꯨꯝꯕ ꯇꯝꯕ ꯉꯝꯗꯕ ꯀꯌꯥ ꯑꯃ ꯑꯦꯟꯇꯤꯁꯤꯄꯦꯠ ꯇꯧꯕ ꯂꯩꯌꯦꯕ ꯀꯣꯡꯒ꯭ꯔꯦꯁ ꯄꯥꯔꯇꯤꯅ꯫ ꯗꯤꯃꯣꯀ꯭ꯔꯦꯁꯤꯒꯤ ꯌꯨꯝꯐꯝꯅꯤ ꯍꯥꯏꯔꯤꯕ ꯏꯂꯦꯛꯁꯟ ꯀꯃꯤꯁꯟꯒꯨꯝꯕ, even with all due regard, Supreme Courtꯀꯨꯝꯕ ꯂꯩꯔꯤꯕ ꯃꯌꯥꯝ, ꯏꯟꯁꯇꯤꯇ꯭ꯌꯨꯁꯟ ꯃꯌꯥꯝꯁꯦ ꯃꯁꯤꯅꯆꯤꯡꯕꯁꯤ ꯃꯈꯣꯏꯅ ꯂꯣꯏꯅ ꯈꯨꯠ ꯊꯤꯡꯖꯤꯜꯂꯒ ꯚꯥꯔꯠꯀꯤ ꯒꯅꯇꯟꯇ꯭ꯔꯒꯤ ꯋꯥꯍꯟꯊꯣꯛꯁꯦ ꯃꯁꯤ ꯂꯩꯍꯜꯂꯛꯑꯣꯏꯗꯧꯕ꯫ ꯑꯗꯨꯒ ꯚꯥꯔꯠꯁꯤ ꯀꯥꯡꯈꯣꯡ ꯆꯥꯏꯕ ꯍꯥꯏꯒꯗ꯭ꯔꯥ, ꯃꯅꯤꯄꯨꯔꯁꯤꯁꯨ ꯍꯧꯖꯤꯛꯁꯨ ꯀꯥꯡꯈꯣꯡ ꯆꯥꯏꯔꯒ ꯂꯩꯔꯤ, ꯆꯍꯤ 2ꯔꯣꯝ ꯍꯦꯟꯖꯜꯂꯛꯑꯦꯕ꯫ ꯃꯁꯤ ꯄꯨꯝꯅꯃꯛꯁꯤꯁꯨ ꯄꯥꯔꯠ ꯑꯃ ꯑꯣꯏꯔꯛꯀꯗꯣꯔꯤꯅꯤꯀꯣ꯫ ꯁꯤꯒꯨꯝꯕ ꯃꯌꯥꯝꯁꯤ ꯑꯩꯈꯣꯏ ꯃꯤꯠ ꯅꯥ ꯁꯤꯡꯅ ꯑꯩꯈꯣꯏ ꯄ꯭ꯔꯖꯥ ꯄꯨꯝꯅꯃꯛ, ꯃꯔꯨꯑꯣꯏꯅ ꯀꯣꯡꯒ꯭ꯔꯦꯁꯄꯨ ꯅꯨꯡꯁꯤꯕꯤꯕ ꯃꯅꯤꯄꯨꯔꯗ ꯂꯩꯕꯤꯔꯤꯕ ꯑꯩꯈꯣꯏ ꯏꯆꯤꯟ ꯏꯅꯥꯎ ꯈꯨꯗꯤꯡꯃꯛ, ꯆꯤꯡꯗ ꯂꯩꯕ ꯑꯣꯏꯁꯅꯨ, ꯇꯝꯗ ꯂꯩꯕ ꯑꯣꯏꯁꯅꯨ, ꯑꯩꯈꯣꯏ ꯈꯨꯗꯤꯡꯃꯛꯅ ꯀꯣꯡꯒ꯭ꯔꯦꯁꯁꯤ ꯃꯄꯥꯡꯒꯜ ꯀꯟꯈꯠꯍꯜꯂꯕꯗꯇ ꯚꯥꯔꯠꯀꯤ ꯁꯪꯕꯤꯙꯥꯟ ꯄ꯭ꯔꯣꯇꯦꯛꯁꯟ ꯄꯤꯒꯗꯧꯔꯤꯕꯅꯤ, ꯚꯥꯔꯠꯀꯤ ꯗꯤꯃꯣꯀ꯭ꯔꯦꯁꯤ ꯍꯦꯟꯅ ꯃꯄꯥꯡꯒꯜ ꯀꯟꯅꯅꯕ ꯍꯣꯠꯅꯒꯗꯧꯔꯤꯕꯅꯤ꯫ ꯑꯗꯨꯅ ꯂꯥꯏ ꯑꯣꯏꯈ꯭ꯔꯕ ꯗꯥꯛꯇꯔ ꯚꯤꯝꯔꯥꯎ ꯑꯝꯕꯦꯗꯀꯔꯒꯨꯝꯕ ꯚꯥꯔꯠꯀꯤ ꯁꯪꯕꯤꯙꯥꯟꯁꯤ ꯏꯕꯗ ꯑꯆꯧꯕ ꯊꯧꯗꯥꯡ ꯂꯧꯕꯤꯔꯝꯕ ꯁꯤꯒꯨꯝꯕ ꯃꯍꯥꯄꯨꯔꯨꯁꯁꯤꯡ ꯑꯁꯦ ꯃꯁꯤꯗ ꯁꯤꯁꯇꯦꯃꯦꯇꯤꯀꯦꯂꯤ ꯑꯦꯇꯦꯛ ꯇꯧꯔꯛꯄ ꯃꯌꯥꯝꯁꯦ ꯀꯣꯡꯒ꯭ꯔꯦꯁ ꯀꯔꯃꯤ ꯑꯩꯈꯣꯏ ꯄꯨꯝꯅꯃꯛꯅ ꯄ꯭ꯔꯣꯇꯦꯛ ꯇꯧꯗꯨꯅ ꯚꯥꯔꯠꯀꯤ ꯁꯪꯕꯤꯙꯥꯟꯁꯦ ꯍꯦꯟꯅ ꯃꯄꯥꯡꯒꯜ ꯀꯟꯈꯠꯍꯟꯁꯤ꯫ ꯚꯥꯔꯠꯇ ꯂꯩꯔꯤꯕ ꯏꯆꯤꯟ ꯏꯅꯥꯎ ꯈꯨꯗꯤꯡꯃꯛ, ꯃꯅꯤꯄꯨꯔꯗ ꯂꯩꯔꯤꯕ ꯏꯆꯤꯟ ꯏꯅꯥꯎ ꯈꯨꯗꯤꯡꯃꯛ, ꯃꯥꯅ ꯃꯥꯅ ꯑꯄꯥꯝꯕ ꯙꯔꯃ ꯆꯠꯆꯁꯅꯨ꯫ ꯑꯗꯨꯅ ꯑꯩꯈꯣꯏ ꯄꯨꯝꯅꯃꯛꯁꯦ ꯆꯥꯟꯅ ꯆꯤꯟꯅꯅ ꯅꯨꯡꯁꯤꯅꯅ ꯁꯥꯟꯇꯤ ꯑꯣꯏꯅ ꯂꯩꯃꯤꯟꯅꯁꯤ ꯍꯥꯏꯔꯒꯗꯤ ꯀꯣꯡꯒ꯭ꯔꯦꯁ ꯄꯥꯔꯇꯤ ꯅꯠꯇꯅꯗꯤ ꯑꯇꯣꯞꯄ ꯄꯥꯔꯇꯤ ꯑꯃꯠꯇ ꯂꯩꯔꯣꯏ꯫ ꯑꯗꯨꯅ ꯀꯣꯡꯒ꯭ꯔꯦꯁ ꯄꯥꯔꯇꯤꯁꯦ ꯃꯄꯥꯡꯒꯜ ꯀꯟꯈꯠꯍꯟꯅꯅꯕ ꯑꯩꯈꯣꯏ ꯄꯨꯝꯅꯃꯛꯅ ꯑꯈꯥꯛꯄ ꯂꯩꯇꯅ ꯍꯣꯠꯅꯃꯤꯟꯅꯕ, ꯑꯗꯨꯒ ꯃꯊꯪꯒꯤ ꯂꯥꯛꯀꯗꯧꯔꯤꯕ ꯍꯟꯗꯛꯀꯤ ꯂꯣꯛ ꯁꯚꯥꯒꯤ ꯏꯂꯦꯛꯁꯟꯗ ꯇꯧꯈꯤꯕ ꯑꯗꯨꯃꯥꯏꯅ ꯇꯧꯗꯅ ꯃꯊꯪꯒꯤ 2027ꯗ ꯇꯧꯒꯗꯧꯔꯤꯕ ꯑꯦꯁꯦꯝꯕ꯭ꯂꯤ ꯏꯂꯦꯛꯁꯟꯁꯤꯗꯩꯗ ꯀꯣꯡꯒ꯭ꯔꯦꯁ ꯄꯥꯔꯇꯤꯅ ꯑꯦꯕꯁꯣꯂꯨꯠ ꯃꯦꯖꯣꯔꯤꯇꯤ ꯐꯪꯅꯅꯕ ꯑꯩꯈꯣꯏ ꯍꯣꯠꯅꯃꯤꯟꯅꯔꯁꯤ꯫